Silong muna. Uwi na. ꯑꯍꯥꯟꯕꯃꯛꯇꯗ ꯃꯌꯥꯝꯕꯨ ꯈꯨꯔꯨꯝꯖꯔꯤ ꯑꯗꯣ ꯑꯩ ꯉꯁꯤ ꯚꯤꯗꯤꯑꯣ ꯃꯈꯜ ꯑꯃ ꯄꯨꯔ ꯂꯥꯛꯆꯔꯦ ꯉꯁꯤꯅ ꯑꯁꯤ ꯌꯦꯔꯨꯝ ꯑꯣꯝꯂꯦꯠ ꯇꯧꯔ ꯊꯣꯡꯖꯕꯅꯦ ꯑꯁꯤꯅ ꯍꯩꯅꯥ ꯊꯣꯡꯕ ꯑꯃ ꯂꯩꯔꯦ ꯑꯁꯤꯅ ꯃꯣꯔꯣꯛ ꯃꯦꯠꯄ ꯑꯃ ꯂꯩꯔꯦ ꯃꯣꯔꯣꯛ ꯁꯥꯅ ꯌꯦꯡꯗꯨ ꯇꯤꯜꯍꯧꯒ ꯑꯁꯤ ꯀꯩ ꯍꯥꯏꯒꯦ ꯕꯣꯀꯣꯂꯤ ꯍꯥꯏꯕ꯭ꯔꯥ ꯕꯣꯀꯣꯂꯤꯌꯥ ꯍꯥꯏꯕ꯭ꯔꯥ ꯑꯃꯈꯛ ꯂꯩꯔꯦ ꯑꯗꯣ ꯑꯁꯤꯁꯤꯅ ꯄꯥꯄꯔ ꯑꯁꯤꯅ ꯖꯨꯁ ꯂꯩꯔꯦ ꯍꯣꯝꯃꯦꯗ ꯌꯨꯝꯗ ꯇꯧꯖꯕ ꯑꯁꯤꯁꯤꯅ ꯏꯁꯤꯡ ꯂꯩꯔꯦ ꯑꯁꯤ ꯇꯤꯜꯍꯧ ꯃꯅꯥ ꯑꯗꯣ ꯌꯦꯔꯨꯝꯁꯤꯗꯤ ꯌꯥꯎꯗꯦꯅꯦ ꯌꯦꯔꯨꯝ ꯑꯣꯝꯂꯦꯠ ꯇꯧꯔ ꯊꯣꯡꯕꯅꯤ ꯍꯥꯏ ꯌꯥꯎꯗꯦ ꯇꯧꯕꯤꯅꯦ ꯍꯥꯎꯋꯦ ꯆꯥꯛ ꯆꯥꯕꯁꯦ ꯈꯨꯠ ꯊꯥ ꯊꯥ ꯂꯥꯎꯕ ꯈꯨꯠꯁꯤꯟꯅꯔꯥ ꯀꯩꯅꯣ ꯈꯨꯠꯁꯦ ꯍꯦꯛꯇ ꯅꯞꯄꯦ
ꯂꯣꯏ ꯂꯣꯏꯖꯔꯦ ꯑꯗꯣ ꯆꯥꯕ ꯊꯛꯄꯁꯨ ꯃꯌꯥꯝ ꯃꯇꯥꯡꯁꯤꯒ ꯂꯣꯏꯁꯤꯟꯖꯔꯒꯦ ꯍꯌꯦꯡ ꯃꯊꯪ ꯃꯑꯣꯡ ꯑꯃꯒꯤ ꯐꯣꯔꯃꯨꯂꯥ ꯑꯝꯗ ꯄꯨꯖꯔꯛꯀꯦ